ꯑꯩ ꯑꯣꯖꯥ ꯃꯪꯂꯦꯝꯗ ꯑꯃꯨꯛ ꯂꯥꯛꯆꯅꯤꯡꯉꯤꯁꯤ, ꯑꯣꯖꯥ, ꯑꯩꯈꯣꯏꯅ ꯊꯥꯡꯁꯤ, ꯊꯥꯡ ꯇꯝꯕꯁꯤ, ꯍꯥꯏꯗꯤ ꯀꯔꯝꯕ ꯋꯦ ꯍꯥꯏꯇꯥꯔꯦꯅꯦ, ꯄ꯭ꯔꯦꯛꯇꯤꯁ ꯇꯧꯕꯒꯤ ꯃꯑꯣꯡꯁꯤ ꯃꯈꯜ ꯀꯌꯥ ꯊꯣꯛꯅ ꯑꯩꯈꯣꯏ ꯂꯩꯕꯖꯥꯠꯅꯣ? ꯍꯥꯏꯗꯤ ꯖꯁ ꯑꯩꯈꯣꯏ ꯊꯥꯡ ꯌꯥꯟꯅꯕ ꯈꯣꯠꯅꯕ, ꯗꯦꯃꯣꯟꯁꯇ꯭ꯔꯦꯁꯟ ꯇꯧꯕ ꯈꯣꯠꯄ, ꯑꯗꯨꯒꯨꯝꯕꯗꯨ ꯈꯛꯇꯔꯥ? ꯋꯦ, ꯂꯝꯕꯤ ꯀꯌꯥꯗ ꯑꯩꯈꯣꯏ ꯃꯁꯤꯕꯨ ꯄ꯭ꯔꯦꯛꯇꯤꯁ ꯇꯧꯕꯒꯤ ꯀꯩꯅꯣꯁꯤ ꯆꯠꯅꯕꯤ ꯑꯃ ꯂꯩ꯫ ꯇꯝꯕꯤ ꯇꯥꯛꯄꯤꯕ ꯅꯠꯇ꯭ꯔꯒ ꯑꯉꯥꯡꯁꯤꯡꯁꯤꯗ ꯀꯔꯝꯕ ꯃꯈꯜꯒꯤ ꯄꯣꯠ ꯍꯥꯞꯄ ꯀꯥꯟꯗ ꯊꯥꯡ ꯇꯥ ꯇꯧꯕ ꯍꯥꯏꯁꯤ ꯑꯣꯏꯔꯤꯅꯣ ꯍꯥꯏꯕꯒꯤ ꯋꯥꯈꯜꯂꯣꯟꯁꯤ ꯅꯠꯇ꯭ꯔ ꯄꯤꯕꯤꯔꯦ꯫ ꯃꯥꯅꯤ, ꯌꯥꯝ ꯐꯖꯩ꯫ ꯍꯧꯖꯤꯛ ꯑꯩꯈꯣꯏ ꯊꯥꯡꯁꯤ ꯂꯥꯏ ꯇꯤꯟ ꯊꯥꯗꯅ ꯃꯇꯝꯗꯨꯒꯤ ꯕꯣꯔꯤ ꯕꯥꯏꯅ ꯃꯤ ꯃꯃꯥꯡꯗ ꯍꯥꯏꯔꯝꯃꯤ꯫ ꯑꯗ ꯊꯥꯡꯁꯤ ꯄꯪꯇꯝꯗ ꯍꯦꯛ ꯇꯝꯕꯤꯕ ꯅꯠꯇꯕ꯫ ꯑꯩꯈꯣꯏ ꯍꯧꯖꯤꯛ ꯁ꯭ꯀꯨꯜ ꯀꯣꯂꯦꯖꯇ ꯃꯤꯡ ꯆꯟꯕꯁꯤꯗꯤ ꯐꯣꯝ ꯑꯃ ꯂꯧꯔꯒ ꯂꯨꯄꯥ 500 ꯄꯤꯔꯒ ꯃꯤꯡ ꯆꯜꯂꯦꯅ ꯂꯧꯅꯩꯌꯦꯕ꯫ ꯑꯗꯣ ꯍꯧꯖꯤꯛ ꯑꯩꯈꯣꯏꯒꯤ ꯁꯤꯗꯥꯛ ꯄꯔꯦꯡ ꯑꯣꯖꯥꯁꯤꯡ ꯑꯩꯈꯣꯏꯅ ꯃꯇꯝꯗꯨꯗ ꯇꯧꯔꯝꯃꯤꯁꯦ꯫ ꯃꯔꯤ ꯃꯉꯥ ꯆꯜꯂꯛꯄꯁꯦ ꯑꯣꯖꯥꯁꯨ ꯃꯥꯟꯅꯔꯝꯗ꯭ꯔꯤ꯫ ꯇꯝꯖꯅ ꯅꯠꯇ꯭ꯔꯒ ꯈꯪꯕ ꯋꯥꯠꯄꯗꯒꯤ ꯅꯠꯇ꯭ꯔꯒ ꯂꯥꯏ ꯇꯤꯟꯕꯨ ꯊꯥꯖꯕ ꯈꯤꯇꯪ ꯋꯥꯠꯄꯅ ꯑꯣꯏꯒꯗ꯭ꯔꯥ ꯍꯥꯏꯕ ꯄꯟꯇꯨꯞ ꯈꯔ ꯊꯦꯡꯅꯖꯔꯦꯕ꯫ ꯑꯣꯖꯥ ꯑꯃꯅ, "ꯑꯦ, ꯅꯪ ꯏꯕꯨꯡꯉꯣ ꯊꯥꯡ ꯇꯝꯒꯗ ꯑꯣꯏꯔꯒꯗꯤ ꯑꯗꯨꯅ ꯑꯩ ꯇꯟ ꯑꯋꯥꯏꯅꯕ ꯅꯨꯃꯤꯠ ꯌꯦꯡꯒꯅꯤ꯫ ꯅꯪꯅ ꯀꯔꯤꯝꯇ ꯄꯣꯛꯏ? ꯅꯪ ꯑꯣꯖꯥꯁꯤꯒꯤ ꯑꯩꯅ ꯃꯣꯏꯔꯥꯡ ꯂꯥꯏꯖꯤꯔꯣꯝ ꯂꯩꯔꯣꯅꯦ, ꯑꯗꯩ ꯃꯅꯤꯡꯂꯣꯝ ꯂꯩꯔꯣ, ꯅꯠꯇ꯭ꯔꯒ ꯑꯋꯥꯡꯂꯣꯝ ꯂꯩꯔꯣꯅꯦ꯫ ꯑꯦ, ꯅꯪꯗꯤ ꯅꯣꯡꯃꯥꯏꯖꯤꯡꯗ ꯄꯣꯛꯄꯅꯤ, ꯅꯣꯡꯃꯥꯏꯖꯤꯡ ꯅꯨꯃꯤꯠꯇ ꯅꯪ ꯆꯥꯅꯩ꯫ ꯅꯪ ꯁꯣꯝꯗ ꯑꯩꯒꯤꯗ ꯂꯥꯛꯄꯁꯤ ꯅꯣꯡꯄꯣꯛ ꯊꯣꯛꯏ꯫ ꯑꯗꯒꯤ ꯂꯥꯏ ꯇꯤꯟꯒꯤꯗꯃꯛꯇ ꯅꯪ ꯏꯃꯥ ꯄꯥꯟꯊꯣꯏꯕꯤꯒꯤ ꯂꯐꯣꯏ ꯄ꯭ꯔꯪ ꯊꯣꯛꯄ, ꯍꯩꯖꯥꯡ, ꯍꯩꯀ꯭ꯔꯨ, ꯍꯩꯔꯤ, ꯍꯩꯕꯤꯅꯆꯤꯡꯕ ꯍꯩꯈꯜ, ꯑꯗꯒꯤ ꯃꯥꯒꯤ ꯂꯥꯏꯁꯤ ꯇꯝꯒꯗꯕ ꯄꯣꯠꯆꯪꯁꯤ ꯂꯥ ꯂꯥꯇꯣꯜ ꯑꯃ, ꯑꯗꯩ ꯈꯣꯏꯔꯨ ꯊꯥꯡꯃꯩ, ꯃꯥꯏ ꯄꯤꯐꯝ ꯊꯣꯛꯄ ꯃꯇꯝꯁꯤ ꯄꯤꯕ ꯑꯣꯖꯥ ꯑꯃ꯫ ꯑꯗꯨ ꯅꯠꯇꯕ, "ꯑꯦ, ꯅꯪ ꯊꯥꯡ ꯇꯝꯗꯣꯔꯦ ꯏꯕꯨꯡꯉꯣ, ꯑꯦ, ꯅꯪ ꯅꯆꯥꯁꯦ ꯉꯁꯤ 7ꯅꯤꯁꯨꯕ ꯅꯨꯃꯤꯠꯁꯤꯗ ꯑꯗꯨꯝ ꯂꯥꯛꯑꯣ, ꯑꯌꯨꯛ ꯉꯟꯇꯥꯗ ꯂꯥꯛꯑꯣ" ꯍꯥꯏꯔꯒ ꯈꯨꯗꯩ ꯑꯃ ꯂꯦꯡ ꯌꯥꯟꯁꯤꯜꯂꯒ ꯐꯝꯃꯤꯟꯅꯔꯒ ꯍꯧꯕ ꯑꯣꯖꯥꯁꯨ ꯂꯩ꯫ ꯃꯁꯤꯗ ꯑꯩꯅ ꯄꯨꯖꯅꯤꯡꯉꯤꯁꯦ ꯉꯁꯥꯏ ꯇꯥꯛꯄꯤꯔꯤꯗꯣ, ꯊꯥꯡ ꯇꯧꯕ ꯑꯃꯅ ꯃꯈꯜ ꯀꯌꯥ ꯌꯣꯝꯁꯤꯟꯗꯅ ꯅꯠꯇ꯭ꯔꯒ ꯃꯥꯁꯤ ꯊꯥꯡ ꯇꯝꯕ ꯃꯍꯩꯔꯣꯏ ꯑꯃ ꯑꯣꯏꯕꯗ ꯃꯇꯤꯛ ꯆꯥꯕ, ꯃꯤꯌꯥꯝꯒꯤ ꯑꯣꯏꯅ ꯂꯩꯕꯥꯛꯀꯤ ꯑꯣꯏꯅ ꯄꯨꯈꯠꯄ ꯌꯥꯕ ꯑꯃ ꯁꯦꯝꯃꯛꯀꯦ ꯍꯥꯏꯇꯥꯔꯒꯗꯤ, ꯃꯥ ꯏꯔꯨꯖꯔ ꯂꯥꯛꯇ꯭ꯔꯁꯨ ꯌꯥꯔꯣꯏꯗꯣꯏꯅꯤ꯫ ꯐꯤꯁꯦꯡ ꯁꯦꯠꯂꯝꯒꯗꯣꯏꯅꯦꯕ꯫ ꯇꯟ ꯑꯋꯥꯏꯅ ꯌꯦꯡꯗꯣꯏꯅꯤ꯫ ꯏꯃꯨꯡ ꯃꯅꯨꯡ ꯃꯥ ꯑꯁꯤ ꯑꯅꯥ ꯌꯨꯃꯥꯡ ꯀꯩꯃꯥꯡ ꯊꯣꯛꯄ꯭ꯔꯥ? ꯃꯔꯝꯗꯤ ꯊꯥꯡ ꯍꯥꯏꯁꯤ ꯌꯥꯝ ꯂꯨꯕ, ꯉꯁꯥꯏ ꯑꯩꯈꯣꯏꯅ ꯄꯥꯡꯀꯣꯛꯇ ꯋꯥꯔꯤ ꯑꯃ ꯍꯥꯞꯆꯤꯜꯍꯧꯗ꯭ꯔꯦ꯫ ꯇꯥꯏꯕꯪꯄꯥꯟ ꯃꯄꯨꯒꯤ ꯁꯛꯈꯥꯏꯗꯒꯤ ꯇꯤꯃꯦꯟ ꯇꯥꯕ ꯑꯣꯜꯂꯤ꯫ ꯏꯃꯥ ꯂꯩꯃꯦꯟ ꯁꯤꯗꯕꯤꯗꯒꯤ ꯀꯖꯦꯡ ꯊꯥꯡꯂꯦꯟ ꯊꯥꯡ ꯈꯨꯕꯣꯡ ꯑꯣꯜꯂꯤ ꯍꯥꯏꯕ ꯄꯨꯋꯥꯔꯤꯒꯤ ꯃꯀꯣꯛꯇ ꯌꯥꯝ ꯐꯖꯅ ꯂꯩꯔꯤ꯫ ꯑꯗꯨ ꯂꯩꯔꯤꯕ ꯄꯣꯠꯁꯤꯒꯤ ꯍꯧꯔꯛꯂꯣꯟ ꯌꯦꯡꯉꯨꯔꯒꯗꯤ ꯍꯟꯗꯛ ꯑꯩꯈꯣꯏꯅ ꯊꯥꯡꯗ ꯂꯥꯏꯕꯛ ꯀꯠꯂꯤꯕ ꯄꯤꯛꯈ꯭ꯔꯕ ꯌꯣꯠ ꯃꯆꯥ ꯑꯃꯁꯤꯗ ꯑꯩꯈꯣꯏꯅ ꯂꯥꯏꯕꯛ ꯀꯠꯇꯅ ꯊꯑꯣꯏꯅ ꯂꯥꯏꯅꯨꯡ ꯈꯜꯂꯨꯁꯦ꯫ ꯉꯁꯥꯏ ꯍꯧꯔꯛꯈꯤꯕꯗ ꯉꯁꯥꯏꯒꯤ ꯄꯟꯊꯧ ꯏꯄꯥꯁꯤꯅ, ꯇꯥꯏꯕꯪ ꯃꯄꯨꯁꯤꯅ ꯇꯨꯃꯦꯟ ꯇꯥ ꯑꯣꯟꯈ꯭ꯔꯗꯤ, ꯇꯥ ꯑꯣꯟꯈ꯭ꯔꯗꯤ ꯃꯥꯃꯛꯀꯤ ꯁꯈꯥꯏꯅꯤ ꯍꯥꯏꯔꯤ꯫ ꯑꯗꯩ ꯀꯖꯦꯡ ꯊꯥꯡꯂꯦꯟ ꯏꯃꯥꯁꯤꯅ ꯏꯃꯥꯃꯛꯅꯤ ꯂꯧꯔꯒꯗꯤ ꯊꯥꯡꯗꯣ ꯑꯩꯈꯣꯏꯅ ꯀꯃꯥꯏꯅ ꯇꯧꯅ ꯃꯤꯔꯥꯏꯗꯣꯏꯅꯣ? ꯑꯗꯨꯃꯥꯏꯅ ꯇꯧꯗꯅ ꯑꯉꯥꯡꯁꯤ ꯑꯩꯈꯣꯏꯅ ꯁꯥꯟꯅꯍꯟꯕꯗ ꯃꯈꯜ ꯃꯊꯦꯜ ꯂꯥꯛꯇ꯭ꯔꯤꯉꯩ ꯃꯃꯥꯡꯗ ꯑꯩꯅ ꯄꯟꯖꯔꯤꯁꯦ, ꯑꯩꯈꯣꯏ ꯂꯥꯏꯅꯤꯡ ꯂꯝꯕꯤꯒ ꯌꯥꯝꯅ ꯃꯔꯤ ꯂꯩꯅꯅ ꯆꯠꯂꯦꯕ꯫ ꯄꯨꯟꯁꯤ ꯀꯔꯤꯅꯣꯁꯨ ꯃꯁꯛ ꯈꯪꯉꯤ, ꯑꯍꯜ ꯂꯃꯟ ꯀꯅꯥꯅꯣꯁꯨ ꯃꯁꯛ ꯎꯠꯊꯣꯛꯏꯌꯦꯕ꯫ ꯑꯗꯩꯗ ꯑꯣꯖꯥꯁꯤꯅ ꯃꯥꯁꯤ ꯇꯝꯕꯤꯕ ꯍꯧꯕꯁꯤꯗꯒꯤꯗꯤ ꯑꯩꯈꯣꯏ ꯆꯨꯝꯃꯤ, ꯊꯥꯡꯒꯤ ꯈꯣꯡꯐꯝꯗ ꯑꯩꯈꯣꯏ ꯑꯍꯨꯝ, ꯃꯉꯥ, ꯇꯔꯦꯠ ꯌꯥꯝ ꯂꯩꯈ꯭ꯔꯦ꯫ ꯂꯩꯕꯁꯤꯗ ꯃꯥꯒꯤ ꯑꯉꯥꯡ ꯃꯆꯥ ꯑꯃꯅ ꯂꯝꯖꯦꯟ ꯆꯦꯟꯕꯗ ꯑꯩꯈꯣꯏ ꯃꯤꯇꯔ, ꯁꯝꯅ ꯍꯥꯏꯔꯕꯗ ꯑꯩꯈꯣꯏ 50, 100 ꯑꯣꯏ꯫ ꯑꯍꯟꯁꯤꯡ ꯆꯦꯟꯕ ꯑꯥ ꯌꯧꯋꯦꯕ꯫ ꯍꯣꯏ꯫ ꯑꯗꯨꯃꯥꯏꯅ ꯇꯧ ꯃꯥꯏ ꯄꯔꯝ ꯆꯥꯕ ꯈꯣꯡꯐꯝ ꯑꯍꯨꯝ, ꯃꯔꯤ, 10ꯁꯤꯡ ꯇꯝꯕꯤꯔꯒ ꯃꯁꯤ ꯇꯝꯃꯦ꯫ ꯍꯤꯡꯒꯣꯏ ꯃꯔꯣꯟ ꯇꯝꯃꯤ꯫ ꯑꯗꯒꯤ ꯃꯥꯒꯤ ꯁꯥꯖꯦꯟ ꯀꯥꯡꯂꯣꯟꯁꯦ ꯑꯩꯈꯣꯏꯅ ꯅꯤꯡꯁꯥ ꯀꯥꯡꯂꯣꯟ ꯃꯥꯏ ꯃꯐꯝ ꯃꯇꯝ ꯆꯥꯅ ꯑꯗꯨꯝ ꯍꯥꯞꯄꯛꯏꯕ꯫ ꯑꯗꯒꯤ ꯆꯥꯍꯩꯗꯕ ꯇꯧꯍꯩꯗꯕꯁꯤ ꯑꯩꯈꯣꯏ ꯐꯖꯅ ꯃꯉꯣꯟꯗ ꯇꯝꯕꯤꯔꯛꯑꯅꯤ꯫ ꯑꯩꯈꯣꯏꯅ ꯄꯤꯛꯏꯉꯩꯗ ꯇꯨꯅꯤꯡꯈꯣꯛ, ꯂꯣꯝꯕ, ꯐꯛꯄꯥꯏ ꯃꯌꯥꯝ ꯆꯥꯍꯩꯗꯦ ꯁꯤ꯫ ꯊꯥꯡ ꯇꯧꯗꯕꯁꯨ ꯑꯗꯨꯝ ꯆꯥꯗꯦ꯫ ꯑꯗꯩ ꯑꯩꯈꯣꯏꯅ ꯄꯤꯛꯏꯉꯩꯗ ꯑꯕꯣꯛꯁꯤꯡꯅ ꯈ꯭ꯋꯥꯡꯒꯤ ꯇꯦꯟꯁꯤ ꯁꯥꯕ ꯃꯇꯝꯁꯤꯗ, "ꯍꯦ, ꯂꯥꯏꯔꯤꯛ ꯇꯝꯕ ꯅꯣꯏ, ꯅꯍꯩ ꯇꯝꯕ ꯅꯣꯏꯗꯤ ꯈ꯭ꯋꯥꯡꯒꯤ ꯇꯦꯟ ꯁꯣꯏꯗꯦ, ꯃꯍꯩ ꯂꯣꯡꯒꯅꯤ" ꯁꯦ꯫ ꯌꯥꯝ ꯐꯖꯕ ꯃꯩꯇꯩ ꯌꯨꯝꯕꯥꯜꯂꯣꯟꯗ ꯁꯥꯒꯣꯟꯅꯔꯛꯄ, ꯂꯥꯏ ꯋꯥꯔꯤꯁꯨ ꯑꯣꯏꯕ, ꯊꯛꯁꯤ ꯈꯥꯁꯤꯁꯨ ꯑꯗꯨꯝ ꯀꯟꯕ, ꯄꯥꯏꯍꯩꯕ ꯇꯧꯍꯩꯗꯕ ꯄꯣꯠꯁꯤꯃꯈꯛ ꯃꯉꯣꯟꯗ ꯌꯦꯠꯁꯤꯜꯂꯝꯃꯤꯁꯦ꯫ ꯃꯁꯤ ꯑꯩꯈꯣꯏꯒꯤ ꯊꯥꯡ ꯇꯥꯒꯤ ꯃꯍꯩꯔꯣꯏꯁꯤꯡꯗ ꯌꯥꯝꯅ ꯃꯇꯤꯛ ꯂꯩꯕ, ꯃꯉꯥꯜ ꯂꯩꯕ, ꯅꯨꯃꯤꯠ ꯊꯥꯗꯧꯅ ꯃꯁꯛ ꯊꯣꯛꯄ ꯑꯃ, ꯃꯩꯇꯩ ꯃꯆꯥꯅ ꯍꯤꯔꯝ ꯈꯨꯗꯤꯡꯗ ꯑꯃꯃꯝ ꯑꯣꯏꯔꯛꯏꯁꯦ꯫ ꯉꯁꯥꯏ ꯆꯥꯌꯣꯡꯅꯥꯎ ꯑꯃꯁꯨꯡ ꯊꯥꯡꯒꯤ ꯂꯝꯗ ꯉꯁꯥꯏ ꯍꯪꯕꯤꯈꯤꯕꯗꯣ, ꯃꯍꯩꯔꯣꯏ ꯑꯃꯗ ꯃꯈꯜ ꯀꯌꯥ ꯀꯃꯥꯏ ꯀꯃꯥꯏ ꯇꯥꯛꯀꯦ ꯁꯤꯗ ꯊꯥꯡ ꯉꯥꯛꯇ ꯆꯠꯇ꯭ꯔꯤꯕ꯫ ꯃꯥꯏ ꯄꯔꯤꯡꯁꯤꯗ ꯆꯤꯟꯖꯥꯛꯀꯤ, ꯇꯨꯝꯕ ꯍꯧꯒꯠꯄꯒꯤ, ꯇꯨꯝꯕ ꯍꯧꯒꯠꯄꯁꯤ ꯅꯣꯡꯄꯣꯛ ꯊꯣꯛꯇꯗꯤ ꯌꯥꯗꯦ꯫ ꯑꯩꯈꯣꯏꯅ ꯕꯣꯔꯤ ꯇꯧꯀꯥꯟꯗ ꯑꯩꯈꯣꯏꯅ ꯑꯉꯥꯡ ꯇꯧꯖꯔꯤꯁꯦ, "ꯏꯕꯣ, ꯅꯪ ꯍꯦꯛ ꯌꯥꯍꯧꯕꯗ ꯅꯪ ꯅꯣꯡꯄꯣꯛ ꯍꯥꯟꯅ ꯊꯣꯛꯀꯗꯕꯅꯤ, ꯅꯪ ꯃꯅꯤꯡꯗꯣꯡ ꯊꯣꯛ ꯌꯥꯔꯣꯏ꯫" ꯅꯥꯛꯇ ꯐꯝꯃꯦꯟ ꯈꯥꯏꯔꯤꯗꯅ꯫ ꯍꯧꯖꯤꯛ ꯌꯨꯝꯖꯥꯁꯤꯗ ꯈꯔ ꯍꯣꯔꯦ꯫ ꯍꯧꯖꯤꯛ ꯃꯩꯇꯩ ꯌꯨꯝꯖꯥꯗꯗꯤ ꯅꯥꯛ ꯊꯦꯡꯗꯣ, "ꯍꯦ, ꯂꯥꯛꯈꯣ, ꯅꯪ ꯀꯅꯥ ꯃꯆꯥꯅꯣ, ꯅꯥꯛꯇ ꯊꯣꯛꯀꯅꯨ" ꯇꯧꯍꯩꯗꯦ꯫ ꯌꯨꯝꯗꯁꯨ ꯃꯥꯡꯉꯤ, ꯃꯁꯥꯗꯁꯨ ꯃꯥꯡꯉꯤ꯫ ꯑꯗꯨꯅ ꯑꯩꯈꯣꯏ ꯊꯥꯡꯒꯤ ꯈꯣꯡꯐꯝꯁꯤ ꯑꯩꯈꯣꯏ ꯉꯁꯤꯗꯒꯤ ꯑꯍꯨꯝ ꯂꯧꯊꯔꯦ꯫ ꯇꯔꯦꯠ ꯂꯧꯊꯣꯛꯑꯦ, ꯆꯤꯡꯒꯣꯏ ꯃꯔꯣꯟ ꯇꯝꯃꯦ, ꯅꯤꯡꯁꯥ ꯀꯥꯡꯂꯣꯟ ꯇꯝꯃꯦ, ꯁꯥꯖꯦꯟ ꯀꯥꯡꯂꯣꯟꯗ꯫ ꯑꯗꯩ ꯃꯁꯤ ꯁꯥꯖꯦꯟ ꯀꯥꯡꯂꯣꯟꯗꯤ ꯍꯧꯖꯤꯛ ꯑꯩꯈꯣꯏ ꯁꯨꯝ ꯀꯥꯜꯂ ꯆꯠꯂꯤ꯫ ꯑꯩꯅ ꯁꯨꯝ ꯌꯦꯡꯖꯕ ꯃꯇꯝꯗ ꯍꯧꯖꯤꯛ ꯑꯩꯈꯣꯏꯅ ꯄꯤꯛꯏꯉꯩꯗ ꯎꯔꯥꯎꯕꯤ, ꯊꯕꯤ ꯐꯨꯛꯄꯤ, ꯑꯃꯥꯡꯕꯤ, ꯆꯦꯟꯖꯣꯡ ꯃꯥꯡꯖꯣꯡ, ꯆꯩꯇꯦꯛ ꯂꯣꯛꯄꯤ ꯐꯥꯎ ꯁꯥꯟꯅꯔꯤꯅꯤ꯫ ꯁꯤ ꯃꯈꯜꯒꯤ ꯌꯨꯕꯤ ꯂꯥꯛꯄꯤ ꯌꯥꯝ ꯂꯩꯈ꯭ꯔꯦ, 50, 100꯫ ꯃꯁꯤ ꯁꯥꯖꯦꯟ ꯀꯥꯡꯂꯣꯟꯁꯤ ꯃꯥꯂꯦꯝꯒꯤ ꯑꯋꯥꯡꯕ ꯊꯥꯛꯇ ꯃꯣꯏ ꯌꯦꯜꯍꯧꯉꯩꯗ ꯂꯩꯔꯕ꯭ꯔꯥ ꯍꯥꯏꯗꯤ ꯑꯩꯅ ꯈꯟꯖꯕꯗ ꯂꯩꯇꯦꯅ ꯂꯧꯒꯅꯦꯕ꯫ ꯃꯣꯏꯗꯤ ꯃꯣꯏꯅ ꯂꯧꯁꯤꯡ ꯂꯩꯕꯗꯤ ꯈꯨꯠꯁꯨ ꯈꯨꯠꯂꯥꯏ ꯁꯥꯔ ꯄꯪꯅꯣꯝꯗ ꯅꯣꯝꯗꯅ ꯇꯣꯉꯥꯟꯕ ꯑꯃꯅꯤ꯫ ꯑꯩꯈꯣꯏ ꯏꯄꯥ ꯏꯄꯨꯒꯤꯗꯤ ꯄꯣꯠ ꯌꯥꯎꯗꯅ ꯍꯛꯆꯥꯡꯒ ꯋꯥꯔꯤꯒꯅ ꯇꯧꯔꯀꯥꯟꯗ ꯃꯥꯒꯤ ꯅꯨꯡꯇꯤꯒꯤ ꯑꯉꯥꯡ ꯑꯃꯅ ꯆꯥꯎꯈꯠꯂꯛꯄꯗ ꯃꯥꯒꯤ ꯍꯦꯟꯒꯠꯂꯛꯏꯕ ꯃꯥꯒꯤ ꯋꯥꯈꯜꯂꯣꯟ ꯑꯃꯁꯨꯡ ꯃꯥꯒꯤ ꯁꯤꯡꯂꯤ ꯅꯥꯎꯔꯤ ꯀꯜꯂꯛꯏꯕ ꯄꯣꯠꯁꯦ ꯁꯨꯃꯥꯏꯅ ꯑꯩꯈꯣꯏ ꯊꯥꯡꯁꯤꯗ ꯃꯈꯜ ꯃꯈꯜ ꯃꯈꯜꯁꯤ ꯇꯝꯕꯤꯔꯛꯏꯕ꯫ ꯉꯁꯥꯏꯒꯤ ꯂꯤꯆꯠꯇ ꯂꯤꯛꯂꯝ ꯅꯥꯏꯅ ꯂꯤꯛꯂꯝ ꯐꯖꯅ꯫ ꯅꯥꯏꯅ꯫ ꯑꯗꯨ ꯑꯣꯏꯔꯒꯗꯤ ꯊꯛꯁꯤ ꯈꯥꯁꯤꯁꯦ ꯑꯗꯨꯋꯥꯏꯗꯅꯤ꯫ ꯍꯧꯖꯤꯛꯇꯤ ꯑꯍꯜ ꯑꯃꯒ ꯑꯉꯥꯡ ꯑꯃ ꯐꯝꯃꯤꯟꯅꯕ ꯃꯇꯝꯗ, "ꯑꯦ, ꯄꯥꯕꯨꯡ, ꯑꯩꯗꯤ ꯑꯉꯥꯡꯅꯤ, ꯎꯔꯝ ꯐꯝꯖꯒꯦ" ꯍꯥꯏꯗ꯭ꯔꯦ꯫ ꯆꯪꯁꯤꯜꯂꯦꯗ ꯅꯝꯁꯤꯜꯂ ꯐꯝꯃꯦ꯫ ꯍꯥꯏꯗꯤ ꯊꯛꯁꯤ ꯈꯥꯁꯤ ꯂꯩꯅꯔꯛꯇꯕꯗꯣ꯫ ꯌꯥꯎꯗ꯭ꯔꯦ꯫ ꯑꯗꯨꯅ ꯑꯩꯈꯣꯏꯅ ꯍꯧꯖꯤꯛ ꯂꯥꯛꯆꯒꯗꯣꯏꯁꯤ ꯀꯩꯅꯣ ꯍꯥꯏꯗꯤ ꯑꯩꯉꯣꯟꯗ ꯍꯪꯕꯤꯗꯨꯗ ꯌꯥꯝ ꯅꯨꯡꯉꯥꯏꯖꯩꯁꯤ ꯀꯩꯅꯣꯗ, ꯊꯥꯡ ꯇꯝꯕ ꯑꯃꯗ ꯀꯔꯝꯕ ꯆꯠꯅꯔꯣꯟꯒꯤ ꯃꯈꯜ ꯀꯌꯥ ꯇꯥꯛꯀꯦꯁꯦ ꯊꯥꯡ ꯈꯛꯇ ꯅꯠꯇ꯭ꯔꯤ꯫ ꯊꯥꯡꯁꯤꯗꯤ ꯑꯩꯒꯤ ꯇꯣꯉꯥꯟꯕ ꯁꯤꯔꯝꯗꯥꯏ ꯅꯠꯇ꯭ꯔꯒ ꯑꯩꯅ ꯀꯅꯥꯒꯨꯝꯕ ꯀꯜꯂꯝꯗꯥꯏ ꯅꯠꯇ꯭ꯔꯒ ꯑꯩꯅ ꯗꯤꯐꯦꯟꯁꯀꯨꯝꯕꯒꯤ ꯑꯣꯏꯔꯒꯁꯨ꯫ ꯄꯣꯠꯇꯨꯗ ꯁꯤꯖꯤꯟꯅꯔꯛꯄꯅꯤ꯫ ꯑꯇꯩ ꯃꯇꯝꯗꯗꯤ ꯃꯥ ꯍꯥꯠꯅꯤꯡꯕ ꯈꯣꯠꯅꯤꯡꯕ, ꯑꯗꯩ ꯀꯔꯤꯒꯨꯝꯕ ꯑꯃ ꯃꯥꯅ ꯂꯥꯛꯆꯕꯗꯤ ꯇꯧꯅꯤꯡꯕ ꯋꯥꯈꯜꯁꯤ ꯃꯁꯥꯅ ꯌꯥꯎꯍꯜꯂꯛꯇꯦꯕ꯫ ꯑꯗꯨꯅ ꯉꯁꯥꯏ ꯇꯝꯕ ꯃꯇꯝꯗ ꯊꯥꯡꯒꯤ ꯈꯣꯡꯐꯝꯁꯤꯡ ꯇꯝꯃꯦꯀꯣ, ꯃꯈꯜ ꯀꯌꯥ ꯑꯃ꯫ ꯑꯗꯩ ꯅꯤꯡꯁꯥ ꯀꯥꯡꯂꯣꯟ ꯇꯥꯛꯄꯤꯔꯅꯤ, ꯑꯗꯩ ꯌꯥꯍꯩ ꯐꯝꯐꯝ ꯆꯥꯛꯆꯥ, ꯂꯝ ꯑꯃꯗ ꯆꯠꯄꯗ, ꯏꯃꯨꯡ ꯑꯃꯗ ꯆꯪꯕꯗ ꯑꯩꯅ ꯀꯔꯤ ꯇꯧꯒꯗꯒꯦ ꯍꯥꯏꯕꯁꯤ ꯑꯩꯈꯣꯏꯁꯨ ꯈꯪꯅꯗ꯭ꯔꯦ꯫ ꯍꯣꯏ꯫ ꯀꯅꯥꯒꯨꯝꯕ ꯂꯥꯛꯄꯗ ꯀ꯭ꯋꯥ ꯀꯔꯥꯏ ꯆꯥꯔ ꯑꯣꯊꯣꯛꯀꯅꯤ ꯈꯪꯖꯤꯜꯂꯛꯇ꯭ꯔꯦ꯫ ꯏꯀꯥꯏ ꯍꯪꯒꯣꯏ ꯃꯄꯥꯟ ꯊꯣꯛꯄꯗ, "ꯑꯦ, ꯄꯥꯕꯨꯡ, ꯑꯩ ꯃꯄꯥꯟ ꯊꯣꯛꯅꯤꯡꯉꯦ, ꯑꯩ ꯀꯔꯣꯝ ꯆꯪꯒꯗꯕꯅꯣ?" ꯍꯪꯗ꯭ꯔꯦ꯫ ꯃꯁꯤ ꯑꯩꯈꯣꯏ ꯊꯥꯡꯅꯗꯤ ꯇꯥꯛꯏꯕ ꯑꯩꯈꯣꯏ꯫ ꯇꯁꯦꯡꯅ ꯇꯥꯛꯏꯕ꯫ ꯑꯗꯨ ꯑꯣꯏꯔꯒꯗꯤ ꯃꯥꯅ ꯍꯌꯦꯡ ꯇꯝꯖꯔꯨꯕ ꯃꯍꯩ ꯑꯃ, ꯀꯔꯤꯒꯨꯝꯕ ꯄꯣꯠ ꯑꯃ ꯊꯝ ꯀꯥꯟꯗ, ꯑꯩꯁꯤ ꯂꯩꯕꯥꯛ ꯃꯆꯥ ꯇꯥꯕ, ꯌꯥꯝꯅ ꯂꯨ ꯍꯦꯟꯕ ꯑꯣꯖꯥꯁꯤꯡ ꯇꯥꯛꯈꯤꯗꯨ ꯀꯥꯏꯗꯅ ꯁꯨꯝ ꯆꯠꯂꯗꯤ, ꯖꯄꯥꯟ ꯑꯃꯦꯔꯤꯀꯥꯅ ꯆꯥꯎꯈꯠꯇꯅꯕ ꯑꯩꯈꯣꯏꯒꯤ ꯊꯛꯁꯤ ꯈꯥꯁꯤꯗꯤ ꯌꯧꯔꯝꯒꯗ꯭ꯔꯥ ꯍꯥꯏꯗꯨ ꯍꯥꯏꯅꯤꯡꯉꯤꯅꯦ ꯑꯩꯈꯣꯏ꯫ Yes, yes, yes. ꯐꯖꯕ ꯑꯗꯨꯝꯕ ꯈꯨꯜ ꯂꯩꯇꯦ꯫ ꯑꯗꯨꯅ ꯃꯁꯤ ꯃꯈꯜꯁꯤ ꯌꯥꯝꯃꯦ, ꯃꯁꯤ ꯌꯨꯝꯕꯥꯟ ꯂꯣꯝꯕꯥꯟ ꯌꯥꯎꯔꯛꯀꯗꯣꯏꯅꯤ꯫ ꯑꯉꯥꯡꯁꯤ ꯄꯤꯛꯏꯉꯩꯗꯒꯤ ꯆꯍꯤ 10 ꯐꯥꯎ ꯇꯝꯃꯦ, 10 ꯐꯥꯎꯒꯤ ꯑꯃ꯫ ꯑꯗꯩ ꯄꯥꯈꯪ ꯂꯩꯁꯥꯕꯤ ꯐꯥꯔꯒꯗꯤ ꯑꯩꯈꯣꯏ ꯉꯁꯥꯏ ꯂꯥꯏꯇꯤꯟ ꯐꯦꯁ ꯅꯥꯏꯅ ꯍꯥꯏꯇꯥꯔꯦ꯫ ꯂꯥꯏꯇꯤꯟ ꯊꯥꯕ ꯌꯥꯎꯔꯤꯕ꯫ ꯂꯨꯈꯥꯛ ꯆꯥꯕ ꯌꯥꯗꯦ꯫ ꯂꯨꯈꯥꯛ ꯍꯥꯏꯁꯤ ꯀꯗꯥꯏ ꯐꯥꯎ ꯆꯤꯡꯊꯔꯒꯦ ꯁꯤ? ꯃꯁꯤ ꯁꯟꯗꯣꯛꯄ ꯌꯥꯗꯕꯒꯤ ꯋꯥꯅꯦ, ꯋꯥꯍꯩ꯫ ꯂꯨꯈꯥꯛ ꯍꯥꯏꯁꯤ ꯏꯀꯥꯏ ꯍꯪꯒꯣꯏ ꯌꯨꯝ ꯄꯥꯟꯕꯗ ꯂꯥꯏꯕꯛ ꯊꯤꯗꯅ ꯄꯥꯈꯪ ꯑꯃꯅ ꯃꯧ ꯑꯃ ꯂꯧꯔꯛꯄ ꯇꯥꯔꯒꯗꯤ ꯉꯁꯥꯏ ꯑꯩꯈꯣꯏꯅ ꯂꯨꯈꯥꯛ ꯆꯥꯕ ꯌꯥꯗꯦ, ꯁꯤꯒꯤ ꯐꯤꯃꯟ ꯁꯦꯠꯄ ꯌꯥꯗꯦ, ꯁꯤ ꯄꯨꯝꯅꯃꯛꯁꯦ ꯌꯥꯝ ꯂꯩꯔꯤꯕ ꯆꯠꯅꯔꯣꯟꯁꯦ꯫ ꯑꯥꯔꯊꯁꯦ꯫ ꯑꯥꯔꯊꯁꯦ꯫ ꯃꯗꯨꯅ ꯃꯥ ꯂꯥꯏꯐ ꯉꯥꯡꯂꯛꯀꯗꯣꯏꯅꯦ꯫ Yes, yes. ꯃꯔꯝꯗꯤ ꯃꯥꯒꯤ ꯃꯁꯛ ꯊꯣꯡꯕꯗ ꯌꯦꯡꯍꯩꯗꯕ, ꯆꯥꯍꯩꯗꯕ, ꯇꯧꯍꯩꯗꯕ꯫ ꯇꯧꯍꯩꯗꯕ, ꯈꯜꯍꯩꯗꯕ, ꯎꯍꯩꯗꯕ ꯃꯉꯥꯁꯦ ꯃꯁꯤ ꯈꯪꯉꯕ꯫ ꯑꯗꯩ ꯑꯃꯝꯕꯗ ꯍꯩꯅꯒꯅꯨ ꯍꯥꯏꯅ ꯑꯃꯒ ꯍꯥꯏꯔꯝꯃꯦꯕ꯫ ꯑꯃꯝꯕꯗ ꯍꯩꯅꯕ ꯍꯥꯏꯁꯤ ꯃꯁꯤ ꯍꯨꯔꯥꯟ ꯂꯤꯆꯠ ꯀꯧꯋꯦ꯫ ꯑꯃꯝꯕꯗ ꯍꯩꯅꯕ ꯍꯥꯏꯁꯤ ꯍꯨꯔꯥꯟ ꯂꯤꯆꯠꯅꯦ꯫ ꯑꯗꯨꯅ ꯑꯩꯈꯣꯏ ꯊꯥꯡ ꯇꯥꯒꯤ ꯏꯟꯈꯠꯂꯛꯏꯕ ꯑꯉꯥꯡꯁꯤꯗ ꯑꯩꯈꯣꯏꯅ ꯃꯌꯨꯝ ꯃꯀꯩ ꯄꯥꯟꯕꯅ ꯆꯪꯉꯒꯁꯨ ꯃꯥꯒꯤ ꯄꯨꯟꯁꯤꯁꯤ ꯍꯣꯡꯗꯣꯏꯅꯦꯕ꯫ Yes. ꯑꯗꯨꯅ ꯃꯥ ꯌꯨꯝ ꯄꯥꯟꯕꯁꯤ ꯂꯥꯛꯏꯕ ꯍꯧꯖꯤꯛꯁꯦ꯫ ꯂꯥꯛꯄ ꯃꯇꯝꯁꯤꯗ ꯏꯕꯣꯟꯅ ꯌꯨꯝ ꯄꯥꯜꯂꯕ꯭ꯔꯥ? ꯄꯥꯜꯂꯦ꯫ ꯅꯪ ꯀꯔꯤ ꯌꯨꯝꯅꯥꯛꯅꯣ? ꯑꯩ ꯅꯃꯥꯏꯔꯛꯄꯅꯤ, ꯃꯉꯥꯡꯅꯤ꯫ ꯅꯪ ꯀꯔꯤꯅꯣ? ꯀꯔꯤꯅꯣ? ꯅꯤꯉꯣꯝ ꯅꯤꯉꯣꯜꯅꯤ, ꯑꯉꯣꯝꯅꯤ꯫ ꯑꯩꯈꯣꯏ ꯍꯔꯥꯎꯔꯦ꯫ ꯇꯝꯕꯤꯅꯤꯡꯕ ꯑꯃ ꯌꯥꯎꯔꯤ ꯃꯉꯣꯟꯗ꯫ Yes, yes, yes. ꯑꯗꯨ ꯃꯥꯅ ꯃꯗꯨꯒꯤ ꯄꯔꯝꯗꯨ ꯂꯥꯜꯂꯛꯑꯒꯗꯤ ꯊꯥꯡꯁꯤ ꯃꯥꯡꯗꯣꯏꯅꯤ꯫ ꯃꯥꯅꯦ, ꯃꯥꯅꯦ꯫ ꯃꯥꯡꯗꯣꯏꯅꯤ꯫ ꯃꯥꯅ ꯇꯝꯃꯤ ꯃꯍꯩꯁꯦ ꯂꯤꯆꯠ ꯆꯨꯝꯅ ꯁꯤꯖꯤꯟꯅꯔꯔꯣꯏ꯫ ꯐꯠꯇꯕꯔꯣꯝꯗ, ꯍꯨꯔꯥꯟ ꯆꯤꯟꯊꯤꯗ, ꯈꯨꯟꯅꯦꯛꯇ ꯃꯥ ꯁꯤꯖꯤꯟꯅꯔꯛꯀꯗꯣꯔꯦꯕ꯫ ꯑꯗꯨꯅ ꯉꯁꯥꯏ ꯃꯃꯥꯡꯗ ꯅꯤꯡꯁꯤꯡꯕꯤꯈꯤꯕ ꯑꯉꯥꯡ ꯑꯃ ꯁꯦꯝꯒꯠꯄꯗ ꯀꯔꯝꯕ ꯃꯈꯜ ꯇꯥꯛꯀꯦ ꯍꯥꯏꯕꯁꯦ, ꯊꯥꯡꯒꯤ ꯄꯔꯥꯁꯤꯃ ꯌꯥꯎꯔꯅꯤ, ꯁꯥꯖꯦꯟ ꯀꯥꯡꯂꯣꯟ ꯌꯥꯎꯔꯅꯤ, ꯂꯤꯆꯠ ꯁꯥꯖꯠ, ꯆꯥꯍꯩꯕ ꯆꯥꯍꯩꯗꯕ, ꯇꯧꯍꯩꯕ ꯇꯧꯍꯩꯗꯕ, ꯌꯨꯝꯂꯩ ꯀꯔꯤ ꯀꯣꯟꯊꯣꯡ ꯊꯤꯡꯕꯗ ꯀꯣꯟꯊꯣꯡ ꯊꯣꯛꯄ ꯊꯕꯥꯛꯇ, ꯀꯣꯟꯊꯣꯡꯁꯤ ꯑꯩ ꯉꯁꯥꯏ ꯊꯣꯛꯆꯔꯛꯏꯅꯦ, ꯀꯣꯟꯊꯣꯡ ꯄꯥꯜꯂꯤ꯫ ꯊꯣꯛꯂꯛꯄꯁꯤꯗ ꯀꯣꯟꯊꯣꯡꯁꯦ ꯑꯩꯅ ꯆꯠꯂꯝꯗꯥꯏꯗ ꯃꯉꯣꯟꯗ ꯋꯥꯁꯛ ꯑꯃ ꯊꯝꯃꯝꯃꯦ꯫ ꯀꯣꯟꯊꯣꯡꯁꯤ ꯊꯤꯡꯉꯦ ꯃꯊꯪ ꯃꯊꯪ꯫ ꯑꯗꯣ ꯃꯁꯤ ꯑꯍꯟꯅ ꯍꯥꯏ, ꯆꯤꯡꯉꯨ ꯄꯣꯡꯗꯦꯟ ꯈꯣꯡꯕ ꯀꯧꯏ꯫ ꯄꯣꯡꯗꯦꯟ ꯈꯣꯡꯕ ꯍꯥꯏꯁꯤ ꯂꯝ ꯇꯨꯗ ꯂꯩꯔꯤꯕ ꯑꯩꯈꯣꯏꯒꯤ ꯇꯥꯏꯕꯪꯄꯥꯟ ꯁꯦꯝꯕꯁꯤꯗ ꯇꯝꯅ ꯂꯥꯏ ꯐꯥꯟꯂꯥꯏ ꯂꯣꯏ ꯀꯨꯜꯂꯛꯄꯁꯤꯅꯦꯕ꯫ ꯑꯗꯣ ꯃꯁꯤꯗ ꯑꯩꯅ ꯀꯣꯟꯊꯣꯡ ꯊꯤꯡꯀꯥꯟꯗ ꯑꯩ ꯍꯣꯔꯦꯟ ꯑꯃꯨꯛ ꯍꯟꯖꯔꯛꯈꯤꯅꯤ ꯍꯥꯏꯔꯒꯗꯤ ꯑꯩ ꯂꯝꯕꯤꯗ ꯂꯝꯈꯥꯡꯗ ꯅꯣꯡꯃꯩ ꯀꯥꯞꯅꯔꯕ ꯀꯣꯟꯊꯣꯡ ꯌꯧꯗ ꯌꯥꯗꯦ꯫ ꯑꯗꯣ ꯀꯣꯟꯊꯣꯡꯁꯤ ꯑꯩꯈꯣꯏ ꯍꯧꯖꯤꯛ ꯊꯥꯡ ꯇꯝꯕꯤ ꯇꯥꯏ ꯑꯉꯥꯡꯁꯤꯗ, "ꯍꯩ, ꯅꯪ ꯀꯣꯟꯊꯣꯡ ꯌꯧꯗ ꯍꯣꯔꯦꯟ ꯊꯤꯡꯖꯤꯜꯂꯝꯒꯗꯕꯅꯤ, ꯍꯣꯔꯦꯟ ꯑꯃꯨꯛ ꯍꯥꯡꯗꯣꯛꯑꯝꯒꯗꯕꯅꯤ꯫ ꯑꯗꯣ ꯅꯪꯅ ꯂꯤꯠꯄ ꯌꯥꯗꯦ, ꯀꯥꯟꯕ ꯌꯥꯗꯦ꯫ ꯂꯤꯠꯂꯒꯗꯤ ꯀꯩꯗꯧꯏ, ꯀꯥꯜꯂꯒ ꯀꯩꯗꯧꯏ?" ꯁꯤ ꯑꯩꯈꯣꯏ ꯍꯧꯖꯤꯛ ꯂꯣꯏꯅ ꯌꯥꯎꯔꯤꯅꯦꯕ, ꯂꯣꯏ ꯇꯥꯛꯄꯤ ꯌꯥꯎꯔꯤ꯫ ꯇꯝꯕꯤꯕꯁꯤꯗ꯫ ꯑꯗꯨ ꯃꯥ ꯂꯥꯏꯔꯤꯛ ꯂꯣꯏꯗꯣꯏꯅꯦꯕ꯫ Yes, yes. ꯑꯆꯧꯕ ꯀꯩꯅꯣ ꯑꯃ, ꯄꯨꯟꯁꯤꯔꯣꯜꯁꯤꯗꯩꯗ ꯂꯦꯁꯟ ꯑꯆꯧꯕ ꯑꯃ ꯍꯥꯏꯇꯥꯔꯦ, ꯃꯈꯜ ꯃꯈꯜꯒꯤ ꯃꯌꯥꯝ ꯑꯃ ꯃꯈꯜ ꯁꯨꯅ ꯇꯝꯕ꯫ ꯃꯈꯜ ꯁꯨꯅ ꯌꯥꯎꯔꯤ ꯍꯥꯏꯇꯥꯔꯦ, ꯑꯣꯖꯥ꯫ ꯑꯣꯖꯥ ꯔꯤꯁꯤꯀꯦꯁꯅ ꯉꯁꯥꯏ ꯇꯥꯛꯄꯤꯈꯤꯕꯗꯨꯗ ꯑꯩꯈꯣꯏꯒꯤ ꯁꯤꯊꯔꯨꯕꯒꯤ ꯃꯇꯥꯡ ꯑꯃ, ꯇꯥꯡꯀꯛ ꯑꯃ ꯍꯥꯏꯈꯤꯕꯁꯦ, ꯃꯔꯨꯑꯣꯏꯅ ꯃꯁꯤ ꯀꯔꯤꯒꯤꯅꯦꯅ, ꯃꯔꯝꯁꯤ ꯑꯩꯈꯣꯏ ꯀꯔꯤꯒꯤꯗꯃꯛꯇ ꯁꯤꯊꯔꯨꯔꯤꯕꯅꯣ ꯍꯥꯏꯕꯁꯤꯃ ꯍꯥꯏꯕꯤꯔꯒ, ꯑꯩꯈꯣꯏ ꯉꯁꯤꯁꯤ ꯊꯥꯡ ꯇꯥ ꯍꯥꯏꯔꯤꯕ ꯑꯩꯈꯣꯏꯒꯤ ꯃꯍꯩꯁꯤ ꯏꯖꯨꯀꯦꯁꯟꯗ ꯁꯕꯖꯦꯛ ꯑꯃ ꯑꯣꯏꯅ ꯌꯥꯎꯔꯛꯂꯤꯕꯁꯤ ꯃꯁꯤ ꯀꯔꯝ ꯀꯥꯟꯗꯒꯤꯅꯣ, ꯀꯔꯝ ꯀꯔꯝꯕ ꯀ꯭ꯂꯥꯁ ꯐꯥꯎꯒꯤꯅꯣ ꯍꯥꯏꯕꯁꯤꯁꯨ ꯈꯤꯇꯪ ꯄꯟꯕꯤꯕ ꯌꯥꯕ꯭ꯔꯥ?